ꯉꯁꯤꯁꯦ ꯑꯩꯈꯣꯏ ꯑꯩꯒꯤ ꯏꯆꯥꯅꯨꯄꯥ ꯁꯣꯄꯣꯟ ꯂꯨꯍꯣꯡꯕꯒꯤ ꯍꯨꯝꯅꯤ ꯁꯨꯕꯒꯤ ꯊꯧꯔꯝ, ꯃꯌꯥꯝ ꯈꯤꯇꯪ ꯁꯦꯕꯥ ꯇꯧꯖꯕ꯫ ꯏꯁꯩꯁꯤꯗꯤ ꯑꯩꯉꯣꯟꯗ ꯄ꯭ꯔꯣꯕ꯭ꯂꯦꯝ ꯑꯣꯏꯀꯣ, ꯑꯣꯏꯖꯁꯅꯨ꯫ ꯃꯌꯥꯝ ꯇꯤꯜꯂꯤꯁꯤꯅꯤ꯫ ꯀꯟꯅ ꯅꯣꯛꯈꯤꯕ ꯉꯥꯛꯇꯅꯤ꯫ ꯑꯁꯤꯅꯤ ꯁꯦ, ꯁꯦ꯫ ꯏꯃꯧꯒ ꯏꯆꯥꯅꯨꯄꯥꯒ ꯑꯅꯤꯃꯛꯁꯨ ꯃꯆꯤꯟ ꯃꯅꯥꯎꯅꯦ꯫ ꯃꯆꯤꯟ ꯃꯅꯥꯎ ꯐꯦꯃꯤꯂꯤꯅꯦ ꯀꯥꯞꯄꯤꯁꯦ꯫ ꯃꯌꯥꯝ ꯇꯤꯜꯂꯤꯁꯦ ꯌꯦꯡꯉꯨꯀꯣ꯫ ꯑꯩꯈꯣꯏ ꯍꯧꯖꯤꯛ ꯍꯧꯖꯤꯛꯇ ꯈꯨꯟꯒꯤ, ꯑꯩꯈꯣꯏ ꯃꯪꯒꯦꯝ ꯃꯈꯣꯡ ꯃꯅꯤꯡ ꯂꯩꯀꯥꯏꯒꯤ ꯀꯥꯡꯕꯨ ꯆꯥꯛ ꯆꯥꯔꯤꯀꯣ꯫ ꯑꯩꯅ ꯂꯥꯏꯚ ꯇꯧꯔꯤꯁꯦ ꯃꯔꯨ ꯑꯣꯏꯅ ꯑꯩꯈꯣꯏ ꯔꯣꯠꯅꯥ ꯎꯍꯟꯅꯤꯡꯕꯗꯒꯤꯅꯤ꯫ ꯑꯩꯈꯣꯏ ꯔꯣꯠꯅꯥ ꯎꯍꯟꯅꯤꯡꯕꯗꯒꯤ꯫ ꯗꯗꯥꯁꯨ ꯆꯥꯔꯝꯃꯦ꯫ ꯗꯗꯥ, ꯀꯔꯤ ꯋꯥꯠꯂꯤꯒꯦ? ꯑꯣꯏ, ꯕꯤꯔꯦꯟꯗ꯫ ꯗꯗꯥ, ꯀꯔꯤ ꯋꯥꯠꯂꯤ? ꯄꯨꯔꯥ ꯄꯨꯈꯝꯁꯦ ꯍꯥꯡꯉꯦ ꯃꯤ꯫ ꯐꯔꯦ, ꯐꯔꯦ꯫ ꯑꯩꯈꯣꯏꯒꯤ ꯃꯪꯒꯦꯝ ꯃꯈꯣꯡ ꯃꯅꯤꯡ ꯂꯩꯀꯥꯏ꯫ ꯃꯅꯥꯎ ꯂꯨꯍꯣꯡꯕꯗ ꯃꯥ ꯆꯥꯊꯣꯛꯑ ꯆꯠꯈ꯭ꯔꯦꯅꯦ꯫ ꯊꯣꯏꯅ ꯉꯧꯅꯦ ꯍꯥꯏꯔ ꯌꯥꯔꯣꯏꯅꯦ꯫ ꯃꯅꯤꯌꯥꯔꯁꯦ ꯃꯅꯥꯎ ꯂꯨꯍꯣꯡꯕꯗ ꯃꯥ ꯆꯥꯊꯣꯛꯑꯝꯃꯦ꯫ ꯆꯥꯗ꯭ꯔꯤ, ꯆꯥꯗ꯭ꯔꯤ, ꯃꯈꯨꯠꯇꯅꯦ ꯍꯥꯝꯃꯤꯁꯦ ꯑꯗꯨ꯫ ꯑꯩꯈꯣꯏꯒꯤ ꯃꯤꯈꯨꯟ ꯑꯃꯁꯨ ꯌꯥꯎꯔꯝꯃꯦ, ꯏꯕꯥꯏ ꯂꯣꯀꯦꯟꯒ ꯑꯣꯁꯨꯛꯀ ꯌꯥꯎꯔꯝꯃꯤꯅꯦ꯫ ꯏꯕꯥꯏ ꯂꯣꯀꯦꯟꯁꯤꯅ ꯚꯥꯅꯨꯕꯦꯜꯒꯤ ꯑꯥꯗꯝꯄꯨꯔ ꯕꯖꯥꯔꯒꯤ ꯕꯦꯕꯁꯥꯌꯤꯗ ꯃꯤꯇꯩ ꯃꯅꯨꯡꯗ ꯀꯤꯡ꯫ ꯅꯤꯡꯊꯧ, ꯅꯤꯡꯊꯧ꯫ ꯁꯦ ꯌꯦꯡꯉꯨ, ꯃꯨꯟꯅ ꯌꯦꯡꯉꯨꯀꯣ, ꯃꯌꯥꯝ ꯌꯦꯡꯕꯤꯔꯤꯕ ꯃꯌꯥꯝ꯫ ꯑꯩꯈꯣꯏ ꯏꯕꯥꯏꯁꯦ ꯂꯣꯀꯦꯟꯗ꯭ꯔꯣ ꯀꯧꯏꯀꯣ꯫ ꯑꯩꯈꯣꯏ ꯑꯥꯗꯝꯄꯨꯔ ꯕꯖꯥꯔ, ꯃꯪꯒꯦꯝ ꯃꯈꯣꯡ ꯀꯩꯊꯦꯜ ꯍꯥꯏꯕꯁꯤꯒ ꯃꯤꯇꯩ ꯃꯅꯨꯡꯒꯤ ꯗꯨꯀꯥꯟ 700 800 ꯂꯩꯕꯁꯤꯒ ꯃꯤꯇꯩ ꯃꯅꯨꯡꯒꯤ ꯃꯤꯇꯩꯁꯤꯡꯒꯤ ꯗꯨꯀꯥꯟ ꯂꯩꯕꯗ ꯑꯩꯈꯣꯏꯒꯤ ꯏꯕꯥꯏꯁꯦ, ꯑꯩꯒꯤ ꯏꯕꯥꯏꯁꯦ ꯍꯦꯠꯅꯤ꯫ ꯑꯗꯣ ꯄꯦꯟꯅꯕ ꯏꯕꯥꯏꯁꯦ ꯄꯦꯟꯅꯕ ꯇꯧꯀꯣ꯫ ꯑꯩ ꯑꯣꯁꯨꯛ ꯍꯥꯏꯔꯤꯁꯦ, ꯑꯁꯤꯅ ꯑꯃꯨꯛ ꯑꯩꯒꯤ ꯃꯔꯨꯞꯅꯤ꯫ ꯃꯁꯤꯅ ꯑꯃꯨꯛ ꯑꯣꯛꯇ꯭ꯔꯨꯕꯤꯡꯒꯤꯅꯤꯀꯣ꯫ ꯃꯁꯤꯅ ꯑꯃꯨꯛ ꯑꯩꯈꯣꯏꯒꯤ FIBD ꯀꯩꯅꯣ ꯍꯥꯏꯗꯣ, ꯑꯩ ꯀꯥꯡ ꯀꯥꯎꯈ꯭ꯔꯦ, ꯕꯤꯁꯤꯛꯇ ꯕꯪꯒ꯭ꯂꯥꯗꯦꯁ ꯁꯤꯜꯄꯣ ꯑꯗꯨꯈꯩꯗꯣ ꯊꯕꯛ ꯇꯧꯕ꯫ ꯑꯅꯤꯁꯦ ꯐꯖꯅ ꯇꯤꯟꯅꯩ, ꯑꯗꯨꯅ ꯑꯅꯤꯁꯦ ꯊꯪꯅ ꯆꯥꯔꯤꯁꯦ꯫ ꯃꯣꯏ ꯀ꯭ꯂꯥꯁꯃꯦꯠꯅꯦ꯫ ꯀꯥꯖꯣꯜꯁꯤ ꯋꯥ ꯑꯃꯨꯛ ꯉꯥꯡꯗꯦ, ꯇꯨꯃꯤꯟꯅ ꯆꯥꯏꯅꯦ꯫ ꯑꯩꯒꯤ ꯀꯅꯥꯗꯥꯗ ꯂꯩꯔꯤꯕ ꯏꯅꯥꯎꯅꯨꯄꯤꯗꯣ, ꯃꯥꯅ ꯌꯦꯡꯅꯤꯡꯕ ꯂꯣꯏꯅ ꯊꯥꯔꯛꯎ ꯍꯥꯏꯁꯤꯅꯤ꯫ ꯑꯁꯨꯛꯇꯤ ꯈꯤꯇꯪ ꯏꯀꯥꯏꯕ꯭ꯔꯥ ꯈꯪꯗꯦ, ꯏꯅꯥꯎꯁꯤ꯫ ꯅꯤꯂꯀꯨꯃꯥꯔ ꯁꯨꯝ ꯂꯥꯛꯇ꯭ꯔꯦ꯫ ꯏꯇꯩꯃꯒ ꯌꯥꯎꯔꯦ, ꯗꯗꯥꯒ ꯌꯥꯎꯔꯦ, ꯂꯣꯏꯔꯦꯅ꯫ ꯅꯤꯂꯀꯨꯃꯥꯔ ꯌꯥꯎꯕꯩ ꯃꯍꯨꯠꯇꯣ ꯂꯣꯏꯅ ꯐꯤꯜ-ꯑꯞ ꯑꯣꯏꯈ꯭ꯔꯦ꯫ ꯈꯤꯇꯪꯗꯤ ꯃꯌꯥꯝꯒꯤ ꯊꯕꯛꯅꯤꯅ ꯏꯇꯩꯃ ꯈꯨꯗꯣꯡ ꯆꯥꯔꯝꯃꯔꯣꯏ꯫ ꯃꯌꯥꯝꯁꯦ ꯑꯩꯅ ꯁꯨꯝ ꯕꯥꯔꯇꯣꯟ ꯄꯤꯖꯔꯒꯦ, ꯅꯣꯌꯥꯄꯇꯣꯟꯒꯤ ꯊꯥꯕꯜꯗꯣ ꯉꯥꯏꯍꯥꯛꯇꯪꯒꯤ ꯆꯠꯂꯨꯁꯤ꯫ ꯅꯣꯏꯅꯦ꯫ ꯍꯣꯏ, ꯑꯩꯈꯣꯏ ꯅꯣꯌꯥꯄꯇꯣꯟꯒꯤ ꯃꯉꯦꯝꯍꯣꯡ ꯃꯃꯥꯡ ꯂꯩꯀꯥꯏꯒꯤ ꯊꯥꯕꯜꯗꯨꯁꯨ ꯏꯕꯥꯏ ꯉꯥꯏꯍꯥꯛꯇꯪ ꯆꯠꯂꯨꯁꯤꯅ꯫ ꯍꯥꯏ ꯚꯥꯏ, ꯉꯥꯏꯍꯥꯛꯇꯪꯒꯤ ꯆꯠꯂꯨꯁꯤ, ꯍꯥ? ꯀꯥꯏꯗ, ꯀꯩ ꯅꯨꯃꯤꯠ? ꯀꯃꯥꯏꯅ ꯌꯩꯊꯣꯛꯏꯃꯣ? ꯁꯣꯝꯗ ꯑꯩꯈꯣꯏꯗꯒꯤ ꯌꯥꯊꯪ ꯂꯧꯈ꯭ꯔꯦ, ꯍꯧꯔꯒꯦ ꯍꯥꯏꯕꯒꯤ ꯌꯥꯊꯪ ꯂꯧꯈ꯭ꯔꯦ꯫ ꯊꯥꯕꯜ ꯍꯧꯔꯒꯦ, ꯑꯍꯟ ꯑꯃꯐꯥꯎ ꯂꯩꯇꯦ꯫ ꯂꯣꯏꯅ ꯁꯣꯝ ꯇꯤ ꯄꯥꯔꯇꯤ ꯁꯤꯗꯁꯨ ꯀꯨꯅꯒꯥꯎꯗꯁꯨ ꯅꯣꯏꯗꯣ ꯇꯤ ꯄꯥꯔꯇꯤꯗ ꯂꯣꯏ ꯆꯠꯅꯈ꯭ꯔꯃꯤ ꯑꯍꯟꯃꯩꯗꯤ꯫ ꯑꯗꯨ ꯃꯣꯏꯅ ꯍꯥꯏꯔꯦ, ꯑꯩꯈꯣꯏ ꯑꯍꯟ ꯑꯃꯐꯥꯎ ꯂꯩꯇꯦ, ꯍꯧ ꯉꯝꯗ ꯂꯩꯔꯦ꯫ ꯍꯧꯔꯒꯦ ꯍꯥꯏꯅ ꯌꯥꯊꯪ ꯂꯧꯈ꯭ꯔꯦ, ꯌꯥꯊꯪ ꯄꯤꯈ꯭ꯔꯦ꯫ ꯍꯧꯔꯦ, ꯍꯧꯔꯦ꯫ ꯅꯣꯡ ꯆꯨꯅ ꯈꯤꯇꯪꯗꯤ ꯄ꯭ꯔꯣꯕ꯭ꯂꯦꯝ ꯑꯣꯏꯔꯦ꯫ ꯅꯣꯡ ꯆꯨꯅ ꯈꯤꯇꯪꯗꯤ ꯑꯩꯈꯣꯏ ꯃꯐꯝꯁꯤꯁꯨ ꯄꯨꯁꯤꯟꯅꯕ ꯍꯥꯏꯇꯥꯔꯦ꯫ ꯀꯨꯞꯄꯒ ꯀꯌꯥꯝꯅꯅꯣ, ꯀꯌꯥꯝꯅ ꯀꯨꯞꯇꯣꯏꯁꯦ? ꯀꯨꯞꯄꯒ ꯀꯌꯥꯝꯅꯣ ꯌꯥꯍꯟꯗꯣꯏꯁꯦ, ꯍꯣꯠꯅꯗꯣꯏꯁꯦ? ꯃꯣꯏ ꯖꯃꯥꯏꯒꯤ ꯕꯣꯔꯒꯤ ꯃꯃꯥ ꯃꯗꯣꯝꯆꯥꯅꯤꯁꯦ꯫ ꯁꯤꯅ ꯃꯕꯣꯛ, ꯑꯩꯈꯣꯏꯒꯤ ꯏꯆꯥꯅꯨꯄꯥ ꯁꯣꯄꯣꯡꯒꯤ ꯃꯕꯣꯛ, ꯑꯩꯒꯤꯁꯨ ꯏꯅꯦꯝꯕꯣꯛꯅꯤ꯫ ꯏꯃꯥ ꯐꯖꯅ ꯎꯍꯜꯂꯒꯦ ꯑꯗꯨ ꯑꯣꯏꯗꯤ꯫ ꯏꯃꯥꯅꯤ꯫ ꯏꯅꯦꯝꯕꯣꯛ꯫ ꯇꯧꯔꯣ, ꯇꯧꯔꯣ, ꯑꯩꯉꯣꯟꯗꯁꯨ ꯅꯝꯃꯣꯅ꯫ ꯅꯪ ꯐꯣꯇꯣꯗꯣ ꯑꯩꯉꯣꯟꯗ ꯑꯝꯇ ꯅꯝꯃꯣ꯫ ꯁꯨꯃꯥꯏꯅ ꯇꯧꯏ꯫ ꯅꯪ ꯑꯩꯉꯣꯟꯗ ꯅꯝꯃꯣ꯫ ꯑꯗꯨꯏ ꯐꯣꯇꯣꯗꯣ ꯍꯥꯟꯅ ꯊꯥꯒꯗꯕꯅꯤ꯫ ꯁꯥꯟꯇꯣꯗꯥꯒ ꯑꯩꯈꯣꯏ ꯏꯕꯥꯏ ꯅꯤꯜꯃꯣꯅꯤꯒ ꯑꯅꯤꯁꯤ ꯄꯨꯟꯅ ꯐꯝꯃꯦ꯫ ꯇꯨꯃꯤꯟꯅ ꯆꯥꯛ ꯆꯥꯔꯕꯣ? ꯏꯕꯥꯏ ꯆꯥꯗꯦ, ꯗꯗꯥ ꯆꯥꯔꯕꯣ? ꯑꯣ, ꯏꯕꯥꯏ ꯆꯥꯔꯕꯣ? ꯀꯣꯅꯪꯒꯥꯎ ꯆꯠꯂꯨꯔꯕꯣ? ꯀꯣꯅꯪꯒꯥꯎꯗ ꯉꯁꯤ ꯑꯩꯈꯣꯏ ꯁꯥꯒꯣꯔꯒꯤ ꯁꯨꯇꯤ ꯄꯥꯔꯇꯤꯅꯤ꯫ ꯁꯥꯒꯣꯔꯒꯤꯗꯤ ꯑꯁꯤ ꯃꯕꯥꯏ꯫ ꯑꯗꯣ ꯑꯩ ꯁꯥꯟꯇꯣꯗꯥꯁꯦꯁꯨ, ꯑꯗꯣ ꯃꯦꯝꯆꯥꯕꯨꯗꯤ ꯆꯠꯈ꯭ꯔꯦ꯫ ꯑꯗꯣ ꯑꯩꯗꯤ ꯁꯥꯟꯇꯣꯗꯥꯅ ꯁꯤꯒ ꯂꯩꯔꯦ꯫ ꯃꯣꯏ ꯂꯥꯏꯚ, ꯃꯣꯏ ꯁꯦꯜꯐꯤ ꯀꯥꯞꯄꯁꯤ ꯎꯍꯟꯒꯦ꯫ ꯂꯥꯏꯚꯅꯤ ꯄꯤꯔꯤꯁꯦ, ꯔꯣꯠꯅꯥ ꯌꯦꯡꯕꯩꯗꯅꯤ ꯇꯧꯔꯤꯁꯦ꯫ ꯃꯥ ꯌꯦꯡꯉꯝꯗꯗꯤ ꯈꯪꯗꯦ꯫ ꯂꯥꯏꯚꯅꯤ, ꯗꯥꯏꯔꯦꯛꯅꯤ ꯚꯥꯏ꯫ ꯁꯤ ꯆꯥꯛꯈꯨꯝꯅꯤ, ꯁꯤꯒ ꯅꯠꯇꯦ꯫ ꯑꯗꯨꯗꯩꯗꯤ ꯑꯩꯈꯣꯏ ꯂꯨꯍꯣꯡꯕ ꯑꯃ ꯊꯣꯛꯑꯗꯤ, ꯊꯧꯔꯝ ꯑꯃ ꯊꯣꯛꯑꯗꯤ ꯃꯩ ꯇꯤꯜꯂꯤ꯫ ꯑꯁꯤꯅ ꯐꯤꯕꯝꯁꯤ ꯌꯦꯡꯉꯨꯀꯣ꯫ ꯆꯦꯡꯁꯤ ꯀꯩꯗꯧꯔꯤꯃꯣ? ꯃꯣꯕꯥꯏꯜ ꯆꯥꯔꯖ ꯌꯥꯎꯗ꯭ꯔꯕꯣ? ꯆꯥꯛ ꯆꯥꯔꯕꯣ? ꯆꯥꯔꯝꯈꯤꯔꯣꯏ꯫ ꯑꯁꯤꯒꯅ ꯑꯩꯈꯣꯏꯒꯤ ꯏꯆꯥꯅꯨꯄꯥꯒꯤ ꯏꯃꯧꯒꯤ ꯀꯥꯅꯤ꯫ ꯏꯆꯥꯅꯨꯄꯤꯁꯤꯡ ꯂꯣꯏ ꯄꯨꯝꯅꯃꯛ ꯁꯤꯒ ꯂꯣꯏ ꯂꯩꯔꯝꯃꯦ ꯇꯧꯔꯤꯁꯦ ꯌꯦꯡꯉꯨ꯫ ꯑꯩꯉꯣꯟꯗꯩ ꯋꯥꯡꯕ ꯉꯥꯛꯇꯅꯤ ꯏꯆꯥꯅꯨꯄꯤꯁꯤꯡꯁꯤꯅ꯫ ꯏꯆꯥꯅꯨꯄꯤꯁꯤꯡꯁꯦ ꯑꯩꯉꯣꯟꯗꯩ ꯂꯣꯏꯅ ꯋꯥꯡꯉꯦ ꯍꯧꯖꯤꯛ, ꯑꯩꯅ ꯅꯦꯝꯃꯦ꯫ ꯏꯆꯥꯅꯨꯄꯤ ꯏꯆꯥꯅꯨꯄꯥꯁꯤꯅ ꯋꯥꯡꯕꯁꯤꯅꯦ ꯄꯥꯝꯃꯤꯁꯦ, ꯊꯤꯛ ꯊꯥ ꯐꯕ꯫ ꯀꯩꯗꯧꯔꯤꯃꯣ ꯅꯪ ꯐꯩꯖꯣꯝꯗꯣ ꯀꯩ ꯑꯩꯉꯣꯟꯗ, ꯑꯩ ꯁꯦꯠꯂꯣꯏꯅꯦ ꯍꯧꯖꯤꯛ꯫ ꯑꯩ ꯍꯧꯖꯤꯛ ꯐꯩꯖꯣꯝ ꯁꯦꯠꯂꯣꯏꯅꯦ꯫ ꯈꯨꯗꯩ ꯁꯦꯠꯂꯣꯏ ꯍꯥꯏꯕ ꯍꯧꯖꯤꯛ꯫ ꯂꯨꯆꯤꯡ ꯀꯗꯥꯏ ꯆꯠꯈ꯭ꯔꯦ? ꯃꯤꯗꯤ ꯃꯌꯥꯝꯅ ꯅꯨꯡꯁꯤꯕꯤꯅ ꯑꯃꯨꯛ ꯎꯔꯦ, ꯑꯃꯨꯛ ꯎꯔꯦ꯫ ꯃꯣꯏ ꯂꯣꯟꯅ ꯂꯩꯔꯣ, ꯑꯃ ꯊꯣꯛꯂꯛꯀꯅꯤ꯫ ꯆꯥꯛ ꯆꯥꯔꯕꯣ? ꯁꯤꯅ ꯔꯣꯟꯖꯣꯅꯥꯅꯤ꯫ ꯔꯣꯟꯖꯣꯅꯥ, ꯑꯁꯤ ꯃꯕꯨꯡꯅꯤ, ꯂꯣꯀꯦꯟ꯫ ꯃꯣꯏ ꯏꯁꯩ ꯊꯥꯕꯤꯁꯦ ꯑꯩꯉꯣꯟꯗꯗꯤ ꯌꯥꯝ ꯄ꯭ꯔꯣꯕ꯭ꯂꯦꯝ ꯑꯣꯏ, ꯑꯗꯨꯕꯨ ꯏꯆꯥꯅꯨꯄꯥꯒꯤ ꯈꯜꯂꯒ ꯏꯁꯨ ꯆꯥꯔꯁꯨ ꯆꯥꯖꯔꯒꯦ, ꯂꯥꯏꯚꯇꯤ ꯇꯧꯔꯒꯦ꯫ ও ডেকোরেটরের মালিক, আজকের যে লাইটিং, সাউন্ড সব আমার রিপনের কারণে সম্ভব হয়েছে। আমরা যেটা আরাম পাইরাম, মজা পাইরাম, ও বেটার কারণেও। ꯃꯁꯤ ꯅꯨꯄꯥꯁꯤꯅꯅꯤ ꯐꯪꯉꯤꯁꯦ꯫ ꯑꯩ ꯅꯣꯏ ꯂꯣꯏ ꯂꯩ, ꯃꯤ ꯂꯩꯔꯣꯏ꯫ ꯏꯃꯧꯁꯦ ꯁꯤꯅꯤ꯫ ꯏꯃꯧꯁꯦ ꯁꯤꯅꯤ, ꯁꯤꯅꯤ ꯏꯃꯧꯁꯦ꯫ ꯑꯩ ꯀꯩꯅꯣꯒꯤ ꯃꯧꯒꯤ, ꯑꯩꯒꯤ ꯅꯨꯄꯤꯒꯤ ꯃꯆꯦꯒꯤ, ꯃꯆꯦ ꯌꯥꯏꯃꯒꯤ ꯃꯆꯥꯅꯨꯄꯥ ꯑꯍꯟ, ꯗꯨꯀꯥꯝ ꯁꯣꯄꯣꯡꯒꯤ ꯅꯨꯄꯤ, ꯑꯩꯒꯤꯗꯤ ꯏꯃꯧ ꯑꯣꯏꯔꯦ꯫ ꯏꯃꯧꯁꯦ ꯑꯁꯤꯅꯤ꯫ ꯂꯥꯕꯣꯅꯤ ꯀꯧꯏ, ꯅꯥꯎꯔꯩꯕꯝ꯫ ও, আজকুর যত প্রোগ্রাম দিয়ার, ও ক্যামেরাম্যান, ও ভিডিও ক্যামেরা, হে তুলে। ꯃꯥꯅ ꯂꯣꯏꯅ ꯊꯥꯡꯒꯠꯂꯦ ꯃꯤꯗꯣ, ꯚꯤꯗꯤꯑꯣ ꯀꯦꯃꯦꯔꯥꯁꯦ꯫ ꯑꯩꯈꯣꯏ ꯕꯪꯒ꯭ꯂꯥꯗꯦꯁꯀꯤ ꯃꯤꯇꯩꯅꯤꯀꯣ, ꯕꯪꯒ꯭ꯂꯥꯗꯦꯁꯇꯒꯤ ꯃꯤ, ꯕꯪꯒ꯭ꯂꯥ ꯂꯩꯕꯥꯛꯅꯤ꯫ ꯕꯪꯒ꯭ꯂꯥ ꯂꯩꯕꯥꯛ ꯍꯥꯏꯁꯦ ꯃꯌꯥꯡ ꯉꯥꯛꯇꯅꯤ꯫ ꯃꯌꯥꯡꯅ ꯂꯤꯛ ꯁꯤꯕ, ꯑꯗꯨꯗꯒꯤꯗꯤ ꯃꯀꯣꯛꯇ ꯇꯨꯄꯤ ꯎꯞꯄ ꯏꯁꯂꯥꯝ, ꯍꯤꯟꯗꯨ ꯏꯁꯂꯥꯝ ꯑꯅꯤꯃꯛ ꯌꯥꯎꯏꯀꯣ꯫ ꯑꯅꯤꯃꯛꯀꯤ ꯃꯔꯣꯟꯁꯦ ꯃꯌꯥꯡ ꯂꯣꯟꯅꯤ, ꯕꯦꯡꯒꯣꯂꯤꯅꯤ꯫ ꯑꯩꯈꯣꯏꯅ ꯍꯤꯡꯕꯅꯦꯅ ꯂꯣꯏꯅ ꯇꯥꯏꯅꯅ ꯍꯤꯡꯕ ꯇꯥꯏ꯫ ꯑꯩꯈꯣꯏ ꯏꯃꯥ ꯂꯩꯕꯥꯛꯀꯤ, ꯏꯃꯥ ꯂꯝꯗꯝꯒꯤ ꯅꯨꯡꯁꯤꯔꯤꯕ ꯏꯆꯤꯟ ꯏꯅꯥꯎ, ꯏꯄꯥ ꯏꯄꯜ, ꯏꯃꯥ ꯏꯟꯗꯣꯟꯁꯤꯡ ꯅꯣꯛꯅꯕꯤꯅꯨꯀꯣ, ꯀꯔꯦꯝꯅꯕꯤꯅꯨꯀꯣ꯫ ꯑꯩꯈꯣꯏ ꯄꯨꯟꯅ ꯍꯤꯡꯕꯗ ꯆꯥꯛ ꯊꯣꯡꯉꯤꯁꯤꯅ ꯁꯣꯝꯗ ꯂꯣꯏꯔꯦ, ꯂꯣꯏꯕ ꯅꯥꯏꯗ꯭ꯔꯦ꯫ ꯃꯌꯥꯝ ꯑꯣꯛꯅꯕ ꯋꯥ ꯇꯥꯔꯦ꯫ ꯃꯌꯥꯝ ꯄꯨꯟꯅ ꯍꯧꯖꯤꯛ, ꯃꯌꯥꯝ ꯄꯨꯝꯅꯃꯛ ꯋꯥꯕꯤꯅꯦ꯫ ꯑꯇꯩ ꯍꯧꯖꯤꯛ ꯋꯥꯏ ꯍꯥꯏꯕꯁꯦ ꯍꯥꯏꯕ ꯌꯥꯗꯦ꯫ ꯂꯣꯏꯔꯦ꯫ ꯑꯩ ꯍꯔꯥꯎꯕꯗ ꯂꯣꯏꯔꯦ꯫ ꯍꯣꯏ꯫ ꯑꯩꯒꯤꯗꯤ, ꯗꯗꯥ, ꯀꯩꯗꯧꯔꯦ ꯗꯥ? ꯆꯥꯕ ꯍꯧꯔꯁꯤ꯫ ꯁꯃꯦ, ꯅꯪ ꯐꯝꯗꯣꯔꯤꯕ? ꯑꯩ ꯐꯝꯃꯣꯏ꯫ ꯐꯝꯃꯣ, ꯑꯗꯨꯅ ꯍꯥꯞꯄꯨ ꯍꯥꯏꯔꯤꯗꯣ ꯑꯩꯅ꯫ ꯑꯩ ꯐꯝꯃꯣꯏ, ꯗꯗꯥ ꯐꯝꯃꯣ, ꯗꯗꯥ ꯐꯝꯃꯣ, ꯗꯗꯥ ꯐꯝꯃꯣ꯫ ꯑꯁꯤ ꯀꯅꯥ ꯐꯝꯍꯟꯁꯦ ꯍꯥꯏꯗꯣ ꯑꯩꯗꯤ? ꯗꯤꯂꯤꯞ, ꯅꯪ ꯆꯥꯔꯕ? ꯑꯩꯒꯤꯅ ꯑꯩ ꯁꯦꯝꯃꯤꯕꯣ? ꯑꯩ ꯆꯥꯎꯔꯣ? ꯋꯥꯗꯧꯔꯦꯗ ꯇꯧꯔꯤꯁꯦ꯫ ꯑꯩꯉꯣꯟꯗ ꯃꯌꯥꯝ ꯂꯣꯏꯔꯦ꯫ ꯑꯗꯨꯝ ꯆꯠꯁꯦ ꯍꯥꯏꯔꯤꯅꯦ꯫